ꯌꯦꯡꯁꯤꯟꯁꯤ ꯈꯪꯍꯧꯁꯤ ꯃꯅꯤꯄꯨꯔ ꯆꯦꯅꯦꯜꯗ ꯁꯟꯖꯤꯠ ꯁꯔꯃꯅ ꯄꯨꯝꯅꯃꯛꯄꯨ ꯇꯔꯥꯝꯅ ꯑꯣꯛꯆꯔꯤ꯫ ꯑꯗꯨꯒ ꯉꯁꯤ ꯑꯩꯅ ꯃꯌꯥꯝꯗ ꯎꯠꯆꯒꯦ ꯈꯜꯂꯤꯁꯤꯗꯤ ꯁꯦꯇꯦꯂꯥꯏꯠ ꯃꯤꯇꯔ ꯍꯥꯏꯗꯅ ꯑꯩꯈꯣꯏꯒꯤ DTH ꯄꯥꯟꯈꯠꯄ, ꯇꯥꯇꯥ ꯁ꯭ꯀꯥꯏ, ꯑꯗꯒꯤ this TV, big TV, ꯑꯗꯒꯤ ꯐ꯭ꯔꯤ ꯇꯨ ꯆꯦꯅꯦꯜ ꯀꯥꯏꯅ ꯂꯩꯔꯤꯁꯤꯡꯗꯨ ꯄꯥꯟꯈꯠꯄ ꯃꯇꯝꯗ ꯁꯤꯖꯤꯟꯅꯔꯤꯕ ꯁꯦꯇꯦꯂꯥꯏꯠ ꯃꯤꯇꯔ ꯍꯥꯏꯕꯗꯨ, ꯃꯗꯨ ꯃꯇꯧ ꯀꯔꯝꯕ ꯃꯑꯣꯡꯅꯣ ꯍꯥꯏꯕꯗꯣ ꯑꯩ ꯁꯤꯒꯤ ꯕꯣꯛꯁꯁꯤ ꯍꯥꯡꯗꯣꯛꯑꯒ ꯎꯍꯟꯖꯒꯦ꯫ ꯑꯗꯨꯒ ꯃꯇꯧ ꯀꯔꯝꯅ ꯃꯥꯁꯤ ꯁꯤꯖꯤꯟꯅꯒꯅꯤ ꯍꯥꯏꯕ ꯃꯑꯣꯡꯗꯨꯁꯨ ꯑꯩ ꯍꯧꯖꯤꯛ ꯎꯠꯆꯔꯒꯦ꯫ ꯂꯥꯛꯄꯤꯔꯣ, ꯑꯩ ꯍꯧꯖꯤꯛ ꯐꯖꯅ ꯎꯠꯆꯔꯒꯦ꯫ ꯌꯦꯡꯕꯤꯌꯨ, ꯑꯩ ꯍꯧꯖꯤꯛ ꯃꯁꯤ ꯍꯥꯡꯗꯣꯛꯆꯔꯛꯀꯦ꯫ ꯇꯨ, ꯃꯁꯤꯅꯤ ꯇꯨ, ꯁꯦꯇꯦꯂꯥꯏꯠ ꯃꯤꯇꯔ ꯍꯥꯏꯁꯦ ꯑꯩꯈꯣꯏꯒꯤ DTHꯀꯨꯝꯕ ꯁꯤꯒꯅꯦꯜ ꯐꯥꯅꯕꯒꯤꯗꯃꯛ ꯁꯤꯖꯤꯟꯅꯕ ꯑꯗꯨꯒꯨꯝꯕ ꯃꯤꯇꯔ ꯃꯈꯜ ꯑꯃꯅꯤ꯫ ꯁꯤ ꯊꯥ ꯂꯩꯔꯦ, ꯁꯦꯇꯦꯂꯥꯏꯠ DB metre ꯍꯥꯏꯗꯅ꯫ ꯃꯁꯤ ꯑꯩꯈꯣꯏꯅ ꯇꯥꯇꯥ ꯁ꯭ꯀꯥꯏ, this TV, big TV, ꯑꯗꯒꯤ ꯐ꯭ꯔꯤ ꯇꯨ ꯍꯣꯝ ꯆꯦꯅꯦꯜ ꯍꯥꯏꯅ ꯂꯩꯔꯤꯕ DTH ꯃꯈꯩꯁꯤꯒꯤ ꯃꯣꯏꯒꯤ ꯁꯦꯇꯦꯂꯥꯏꯠꯇꯒꯤ ꯊꯥꯗꯣꯔꯛꯏꯕ ꯃꯥꯒꯤ ꯁꯤꯒꯅꯦꯜꯁꯤ ꯐꯥꯅꯕꯒꯤꯗꯃꯛ ꯁꯤꯖꯤꯟꯅꯕ ꯑꯗꯨꯒꯨꯝꯕ ꯃꯤꯇꯔ ꯑꯃꯅꯤꯀꯣ꯫ ꯍꯧꯖꯤꯛ ꯃꯇꯧ ꯀꯔꯝꯅ ꯁꯤꯖꯤꯟꯅꯒꯅꯤ ꯍꯥꯏꯕꯗꯨ ꯑꯩ ꯍꯧꯖꯤꯛ ꯍꯥꯏꯖꯔꯒꯦ꯫ ꯁꯤꯒꯤ ꯃꯅꯤꯡ ꯊꯪꯕꯁꯤꯗ ꯌꯦꯡꯕꯤꯌꯨ꯫ ꯁꯤ 2 LNB, 2 LNB ꯊꯥꯔꯁꯤꯅ ꯁꯤꯗꯅ LNB ꯁꯝꯕꯤꯒꯗꯕ꯫ ꯇꯨ ꯔꯤꯁꯤꯞ ꯍꯥꯏꯅ ꯁꯤꯗ ꯇꯨ ꯔꯤꯁꯤꯚꯔ ꯍꯥꯏꯔꯤꯕꯅꯤꯀꯣ, ꯁꯤ ꯁꯝꯖꯤꯜꯂꯒ ꯇꯨ ꯔꯦꯛ ꯍꯥꯏꯅ ꯊꯥꯔꯤꯁꯦ꯫ ꯁꯤ ꯔꯤꯁꯤꯚꯔꯗ ꯁꯣꯝꯗ ꯊꯤꯟꯕ, ꯑꯗꯨꯒ ꯁꯤꯒꯤ LNB ꯍꯥꯏꯅ ꯊꯥꯔꯤꯕ, 2 LNB ꯍꯥꯏꯅ ꯊꯥꯔꯤꯁꯤꯅ ꯁꯣꯝꯗ LNB꯫ ꯍꯥꯏꯗꯤ ꯔꯤꯁꯤꯚꯔ ꯍꯥꯏꯗꯤ ꯁꯤ ꯑꯩ ꯍꯧꯖꯤꯛ ꯁꯤ ꯂꯩꯔꯤꯁꯤ this TVꯒꯤ ꯔꯤꯁꯤꯚꯔꯅꯤ, ꯃꯥꯒꯤ ꯁꯦꯠ ꯇꯣꯞ ꯕꯣꯛꯁꯇꯨꯅꯤ꯫ ꯁꯣꯝꯗꯒꯤ ꯂꯥꯛꯄꯁꯤꯅ ꯁꯤꯒꯤ ꯇꯨ, ꯁꯤꯒꯤ ꯔꯤꯁꯤꯚꯔ ꯊꯥꯔꯤꯕ ꯁꯣꯝꯗꯅ ꯁꯤꯗꯒꯤ ꯂꯥꯛꯄꯁꯤ ꯊꯤꯟꯕꯤꯒꯗꯕ꯫ ꯑꯗꯨꯒ ꯑꯁꯣꯝ ꯑꯦꯟꯇꯦꯅꯥꯔꯣꯝꯗ this, ꯃꯥꯒꯤ ꯃꯄꯥꯟꯗ ꯊꯝꯕ ꯗꯤꯁꯔꯣꯝꯗ ꯁꯤꯁꯤ ꯁꯝꯕꯤꯔꯒ ꯃꯑꯣꯡꯗꯨ, ꯍꯥꯏꯗꯤ ꯁꯨꯃꯥꯏꯅ ꯁꯣꯝꯗꯒꯤ ꯂꯥꯛꯏꯁꯤꯅ ꯁꯤꯗ ꯊꯤꯟꯒꯅꯤ꯫ ꯁꯤꯗ ꯃꯇꯝꯗꯨꯗ ꯁꯤ ꯃꯩ ꯉꯥꯜꯂꯛꯀꯅꯤ꯫ ꯑꯗꯨꯒ ꯁꯣꯝꯗꯅ ꯋꯌꯥꯔ ꯑꯁꯣꯝ ꯃꯄꯥꯟꯗꯒꯤ ꯄꯨꯁꯤꯜꯂꯛꯄꯗꯨ ꯊꯤꯜꯂꯒ ꯁꯤꯗꯩꯗ ꯃꯥꯒꯤ ꯁꯦꯇꯦꯂꯥꯏꯠꯇꯒꯤ ꯊꯥꯗꯣꯔꯛꯄ ꯃꯥꯒꯤ ꯁꯤꯒꯅꯦꯜꯗꯨ ꯐꯥꯕꯒꯤ ꯅꯤꯌꯣꯝꯗꯣ ꯑꯩ ꯍꯧꯖꯤꯛ ꯃꯑꯣꯡꯗꯣ ꯍꯥꯏꯐꯦꯠ ꯇꯨ ꯍꯧꯖꯤꯛ ꯎꯕꯤꯔꯦꯀꯣ ꯃꯌꯥꯝ꯫ ꯇꯨ ꯁꯨꯃꯥꯏꯅ ꯁꯤꯒꯤ ꯂꯩꯈꯠ ꯂꯩꯊ ꯇꯧꯔꯒ ꯁꯦꯝꯕꯤꯒꯗꯕꯅꯤ꯫ ꯁꯨꯃꯥꯏꯅ ꯂꯩꯈꯠ ꯂꯩꯊꯁꯤ ꯁꯨꯃꯥꯏꯅ ꯇꯨ ꯁꯤꯗ ꯃꯥꯒꯤ ꯁꯦꯇꯦꯂꯥꯏꯠꯀꯤ ꯂꯥꯛꯏꯕ ꯁꯤꯒꯅꯦꯜꯒꯤ ꯏꯁꯇ꯭ꯔꯦꯡꯁꯤ ꯀꯌꯥꯝ ꯀꯟꯕꯅꯣ ꯍꯥꯏꯕꯗꯨ ꯃꯄꯥ ꯌꯦꯡꯉ ꯌꯦꯡꯉꯒ ꯁꯦꯝꯕꯤꯔꯒ ꯐꯥꯒꯗꯕꯅꯤ꯫ ꯑꯗꯨꯒꯤ ꯐꯥꯕꯒꯤ ꯚꯤꯗꯤꯑꯣꯗꯨꯗꯤ ꯑꯩ ꯀꯣꯟꯅ ꯃꯌꯥꯝꯗ ꯁꯨꯒꯥꯏꯅ ꯇꯥꯛꯄ ꯚꯤꯗꯤꯑꯣꯗ ꯑꯩ ꯀꯣꯟꯅ ꯁꯦꯝꯖꯔꯒꯦ꯫ ꯉꯁꯤꯒꯤꯁꯤꯅ ꯃꯑꯣꯡꯗꯨ ꯈꯛꯇꯅꯤ ꯑꯩ ꯎꯠꯆꯕ꯫ ꯀꯣꯟꯅ ꯐꯖꯅ ꯑꯩꯈꯣꯏꯒꯤ DTHꯀ ꯂꯣꯏꯅꯅ ꯃꯇꯧ ꯀꯔꯝꯅ ꯃꯁꯤꯒꯤ ꯁꯤꯒꯅꯦꯜꯁꯤ ꯐꯥꯒꯗꯕꯅꯣ ꯍꯥꯏꯕ ꯃꯑꯣꯡꯗꯨꯗꯤ ꯑꯩ ꯀꯣꯟꯅ ꯐꯖꯅ, ꯉꯁꯤꯒꯤꯁꯤꯅ ꯍꯥꯏꯔꯤꯕ ꯃꯤꯇꯔꯁꯤꯈꯛ ꯃꯇꯧ ꯀꯔꯝꯅ ꯃꯥꯒꯤ ꯀꯅꯦꯛꯁꯟꯁꯤ ꯄꯤꯒꯅꯤ ꯍꯥꯏꯕ ꯃꯑꯣꯡꯗꯨꯅꯤ ꯁꯤꯗ ꯂꯥꯛꯏꯁꯤ꯫ ꯁꯣꯝꯗ ꯇꯨ this TVꯒꯤ ꯁꯦꯠ ꯇꯣꯞ ꯕꯣꯛꯁꯇꯒꯤ ꯄꯨꯔꯛꯄꯁꯤꯅ ꯁꯣꯝꯂꯣꯝꯗ ꯁꯤꯗ ꯄꯤꯕꯤꯒꯅꯤ꯫ ꯑꯗꯨꯒ ꯁꯤꯒꯤ ꯅꯥꯀꯟꯁꯤꯗꯩꯅ ꯁꯣꯝꯒꯤ ꯑꯦꯟꯇꯦꯅꯥꯔꯣꯝꯗ ꯆꯠꯀꯗꯕꯗꯨ ꯁꯤꯗ ꯄꯥꯟꯕꯤꯔꯒ ꯊꯤꯕꯒꯤ ꯃꯑꯣꯡꯗꯨꯗꯤ ꯑꯩ ꯀꯣꯟꯅ ꯍꯥꯏꯖꯔꯒꯦꯀꯣ꯫ ꯁꯤꯒꯤ ꯁꯨꯃꯥꯏꯅ ꯂꯩꯈꯠꯂꯒ ꯁꯦꯝꯒꯗꯕꯅꯤ ꯁꯤ꯫ ꯃꯔꯨꯞꯁꯤꯡ, ꯃꯁꯤꯒꯤ ꯍꯥꯏꯔꯤꯕ ꯁꯦꯇꯦꯂꯥꯏꯠ ꯃꯤꯇꯔꯁꯤ ꯃꯃꯜ ꯌꯥꯝꯅ ꯍꯣꯡꯉꯤꯀꯣ꯫ ꯃꯁꯤ ꯑꯩꯈꯣꯏꯒꯤ ꯗꯤꯖꯤꯇꯦꯜ ꯍꯥꯏꯕ ꯑꯃꯒ ꯑꯦꯅꯥꯂꯣꯛ ꯍꯥꯏꯗꯅ ꯑꯗꯨꯃꯥꯏꯅ ꯑꯅꯤ ꯈꯥꯏꯗꯣꯛꯏ꯫ ꯃꯁꯤ ꯑꯦꯅꯥꯂꯣꯛꯅꯤ, ꯗꯤꯖꯤꯇꯦꯜꯗꯨꯗꯤ ꯃꯃꯜ ꯇꯥꯡꯉꯤ, ꯃꯥꯗꯤ 1500, 2000, ꯑꯗꯨꯒ ꯃꯁꯥꯗ ꯗꯤꯁꯄ꯭ꯂꯦ ꯌꯥꯎꯕ, ꯍꯥꯏꯗꯤ TVꯒꯤ ꯗꯤꯁꯄ꯭ꯂꯦꯗꯧꯅ ꯃꯁꯤꯗ ꯊꯣꯛꯄ, ꯍꯥꯏꯗꯤ ꯁꯤꯒꯅꯦꯜ ꯂꯥꯛꯏꯕ ꯈꯣꯠꯂꯤꯗꯨ ꯂꯣꯏꯅ ꯎꯕ ꯉꯝꯕ, ꯑꯗꯨꯗꯤ 4,000-5,000 ꯄꯤꯕ ꯐꯥꯎ ꯂꯩꯀꯣ꯫ ꯁꯤꯗꯤ ꯁꯨꯞꯅꯒꯤ ꯃꯃꯜ ꯂꯨꯄꯥ 300ꯗꯒꯤꯅ 500 ꯐꯥꯎꯗꯪ ꯄꯤ ꯃꯁꯤꯒꯤ ꯁꯦꯇꯦꯂꯥꯏꯠ ꯃꯤꯇꯔꯁꯤꯗꯤ꯫ ꯑꯗꯣ ꯀꯅꯥꯒꯨꯝꯕꯅ ꯂꯩꯅꯤꯡꯉꯒꯁꯨ ꯑꯩ ꯗꯤꯁꯀ꯭ꯔꯤꯞꯁꯟꯒꯤ ꯂꯤꯡꯛ ꯄꯤꯖꯔꯝꯒꯦ ꯁꯤꯒꯤ ꯂꯩꯅꯅꯕ ꯑꯦꯃꯥꯖꯣꯟꯗꯒꯤ꯫ ꯑꯗꯨꯒ ꯃꯁꯤ ꯃꯃꯜ ꯌꯥꯝ ꯍꯣꯡꯉꯤ, ꯂꯨꯄꯥ 300ꯗꯒꯤꯅ 500 ꯐꯥꯎ ꯂꯩꯕ ꯌꯥꯏ꯫ ꯑꯗꯨꯒ ꯁꯤꯅ ꯑꯦꯅꯥꯂꯣꯛꯅꯤ, ꯗꯤꯖꯤꯇꯦꯜꯗꯨꯅ ꯑꯃꯨꯛ ꯂꯨꯄꯥ 1700, 800, ꯑꯗꯒꯤ 2000 ꯁꯨꯃꯥꯏꯅ ꯌꯧꯔꯛꯀꯅꯤ꯫ ꯑꯗꯨꯒ ꯗꯤꯁꯄ꯭ꯂꯦ ꯌꯥꯎꯕ ꯍꯥꯏꯅ ꯑꯃ ꯂꯩꯔꯤ, ꯑꯗꯨꯗꯤ 4,000-5,000ꯔꯣꯝ ꯄꯤꯀꯣ꯫ ꯑꯗꯨꯅ ꯚꯤꯗꯤꯑꯣꯁꯤ ꯃꯁꯤ ꯈꯛꯇꯅꯤ ꯉꯁꯤꯒꯤ ꯑꯣꯏꯅꯗꯤ꯫ ꯃꯇꯥꯡꯁꯤꯗ ꯚꯤꯗꯤꯑꯣꯁꯤ ꯂꯣꯏꯁꯤꯟꯖꯔꯒꯦ꯫ ꯃꯊꯪꯗ ꯑꯃꯨꯛ ꯇꯦꯛ ꯚꯤꯗꯤꯑꯣꯁꯤꯡꯗ ꯑꯃꯨꯛ ꯎꯅꯔꯁꯤ ꯍꯥꯏꯕ ꯋꯥꯐꯝ ꯊꯝꯖꯔꯒ ꯚꯤꯗꯤꯑꯣꯁꯤ ꯂꯣꯏꯁꯤꯟꯖꯔꯒꯦ꯫ ꯕꯥꯏ ꯕꯥꯏ꯫